ꯇꯁꯦꯡꯅ ꯌꯥꯝ ꯅꯨꯡꯉꯥꯏꯇꯕ ꯅꯨꯃꯤꯠ ꯑꯃ ꯍꯥꯏꯇꯥꯔꯦ, ꯌꯥꯝꯅ ꯊꯃꯣꯏ ꯁꯣꯛꯄ ꯊꯧꯗꯣꯛ ꯑꯃ ꯑꯩꯈꯣꯏ ꯁꯣꯁꯤꯌꯦꯜ ꯃꯦꯗꯤꯌꯥ, ꯋꯥꯆꯞ ꯑꯃꯗꯤ ꯐꯦꯁꯕꯨꯛꯇ ꯊꯦꯡꯅꯖꯕꯅꯤ꯫ ꯑꯩꯈꯣꯏꯒꯤ ꯄꯣꯌꯥꯡꯒꯤ ꯄꯥꯕꯨꯡꯒꯤ ꯃꯤꯡ ꯂꯩꯈꯝ, ꯑꯗꯒꯤ ꯏꯃꯥ, ꯍꯧꯖꯤꯛ ꯅꯥꯔ ꯂꯩꯔꯤꯁꯤ ꯑꯩꯈꯣꯏ ꯄꯣꯌꯥꯡ ꯅꯨꯄꯤ ꯏꯕꯦꯝꯆꯥ ꯗꯦꯕꯤ ꯍꯥꯏꯔꯤꯕ ꯏꯃꯥ ꯑꯃꯗꯤ ꯕꯕꯥꯒꯤ ꯄꯤꯛꯂꯤꯕ ꯃꯆꯥ, ꯑꯩꯈꯣꯏꯒꯤ ꯃꯆꯥꯅꯨꯄꯤ ꯑꯃ ꯑꯗꯨꯒ ꯃꯆꯥꯅꯨꯄꯥ ꯑꯅꯤꯅꯤ꯫ ꯑꯗꯨꯒ ꯆꯍꯤ 23ꯇ ꯁꯨꯔꯤ ꯃꯆꯥꯁꯤꯡ ꯁꯦꯟꯊꯣꯛ ꯂꯝꯕꯤꯁꯨ ꯂꯩꯇꯦ ꯍꯥꯏ꯫ ꯃꯁꯤ ꯇꯁꯦꯡꯅꯃꯛꯀꯤ ꯂꯥꯏꯕꯛ ꯊꯤꯕ ꯊꯧꯗꯣꯛ ꯍꯥꯏꯒꯗ꯭ꯔꯥ, ꯅꯨꯡꯉꯥꯏꯇꯕ ꯍꯥꯏꯒꯗ꯭ꯔꯥ꯫ ꯑꯩꯈꯣꯏ ꯏꯃꯥꯁꯤ ꯒꯥꯔꯤꯅ ꯈꯣꯡꯖꯣꯝ ꯕꯖꯥꯔꯗ ꯑꯩꯈꯣꯏ ꯒꯥꯔꯤꯅ ꯊꯦꯡꯕꯤꯔꯝꯃꯒ, ꯑꯦꯛꯁꯤꯗꯦꯟꯅ ꯃꯔꯝ ꯑꯣꯏꯔꯒ ꯍꯧꯖꯤꯛꯁꯤ ꯃꯀꯣꯛꯀꯤ ꯁꯔꯨꯛꯇ ꯏ ꯑꯁꯤꯕ ꯆꯪꯉꯒ ꯌꯥꯝꯅ ꯐꯤꯕꯝ ꯆꯥꯗꯕ ꯀꯟꯗꯤꯁꯟꯗ ꯋꯥꯈꯜ ꯇꯥꯗꯅ, ꯒ꯭ꯌꯥꯟ ꯇꯥꯗꯅ ꯍꯧꯖꯤꯛꯁꯤ ꯍꯣꯁꯄꯤꯇꯥꯜꯒꯤ ꯐꯃꯨꯡ ꯊꯛꯁꯤꯗ ꯇꯥꯔꯤ꯫ ꯇꯁꯦꯡꯅꯃꯛꯀꯤ ꯑꯩꯈꯣꯏꯒꯤ ꯏꯃꯥꯒꯤ ꯃꯆꯥꯅꯨꯄꯥ, ꯑꯉꯥꯡ ꯃꯆꯥ, ꯄꯤꯛꯂꯤꯕ ꯑꯉꯥꯡ ꯃꯆꯥꯅ ꯑꯩꯈꯣꯏꯒꯤ ꯏꯃꯥꯒꯤꯗꯃꯛꯇ ꯃꯇꯦꯡ ꯈꯔ ꯄꯥꯡꯕꯤꯗꯕ ꯌꯥꯗꯦ ꯍꯥꯏꯅ ꯑꯩꯈꯣꯏ ꯁꯣꯁꯤꯌꯦꯜ ꯃꯦꯗꯤꯌꯥꯗ ꯊꯥꯒꯠꯂꯛꯄꯅꯤ꯫ ꯉꯁꯤꯁꯤ ꯑꯩꯒꯤ ꯑꯉꯝꯕ, ꯑꯩꯒꯤ ꯁꯥꯏꯠꯇꯒꯤ ꯑꯉꯝꯕ ꯄꯩꯁꯥꯒꯤ ꯁꯦꯟꯊꯪ ꯈꯔ ꯄꯤꯖꯒꯦ ꯍꯥꯏꯗꯅ ꯃꯐꯝꯁꯤꯗ ꯂꯥꯛꯆꯕꯅꯤ꯫ ꯃꯌꯥꯝꯅꯁꯨ ꯅꯨꯡꯁꯤꯕꯤꯗꯨꯅ ꯏꯃꯥꯒꯤ ꯑꯅꯥꯕꯁꯤ ꯐꯅꯕ ꯂꯥꯌꯦꯡꯕꯒꯤꯗꯃꯛꯇ ꯃꯌꯥꯝꯅꯁꯨ ꯃꯇꯦꯡ ꯄꯥꯡꯕꯤꯌꯨ ꯍꯥꯏꯕ ꯋꯥꯐꯝꯁꯤ ꯃꯌꯥꯝꯗ ꯊꯝꯖꯒꯦ꯫ ꯃꯁꯤ ꯉꯔꯥꯡ ꯄꯨꯡ 11 ꯇꯥꯔꯛꯄ ꯑꯗꯨꯋꯥꯏꯗ ꯈꯣꯡꯖꯣꯝ ꯕꯖꯥꯔꯗ ꯒꯥꯔꯤ ꯃꯆꯥ ꯑꯃ ꯊꯦꯡꯕꯤꯔꯝꯂꯦ꯫ ꯑꯗꯨ ꯒꯥꯔꯤ ꯃꯆꯥꯗꯗꯤ ꯃꯁꯛ ꯈꯪꯍꯧꯗ꯭ꯔꯦ꯫ ꯍꯧꯖꯤꯛ ꯈꯥꯡꯉꯕꯣꯛꯀꯤ ꯍꯣꯁꯄꯤꯇꯥꯜꯗ ꯂꯩ꯫ ꯑꯗꯨꯅ ꯑꯩꯒꯤ ꯃꯥꯒꯤ ꯑꯅꯥꯕꯁꯤꯅ ꯈꯨꯗꯣꯡꯆꯥꯗꯕ ꯍꯥꯏꯕꯗꯨ ꯑꯣꯏꯔꯦ꯫ ꯍꯥꯏꯗꯤ ꯃꯀꯣꯛꯇ ꯁꯣꯛꯄꯅꯤꯅ꯫ ꯑꯗꯨ ꯑꯩꯗꯤ ꯍꯧꯖꯤꯛ ꯍꯧꯖꯤꯛ ꯁꯨꯔ ꯅꯣꯝꯃ ꯆꯥꯖꯕꯅꯤ꯫ ꯑꯗꯒꯤ ꯍꯧꯖꯤꯛ ꯃꯇꯝꯁꯤꯒꯤ ꯂꯥꯏꯅꯥꯁꯤꯒꯤ ꯃꯇꯨꯡ ꯏꯟꯅ ꯑꯩꯗꯤ ꯊꯣꯛꯄꯁꯨ ꯉꯝꯗꯦ꯫ ꯑꯩ ꯎꯄꯥꯏ ꯂꯩꯇꯦ, ꯎꯄꯥꯏ ꯂꯩꯖꯗꯦ꯫ ꯅꯨꯡꯁꯤꯕꯤꯗꯨꯅ ꯈꯔ ꯃꯇꯦꯡ ꯄꯥꯡꯕꯤꯌꯨ ꯍꯥꯏꯖꯅꯤꯡꯉꯤ꯫ Thank you ꯕꯕꯥ꯫ ꯃꯌꯥꯝꯅꯁꯨ ꯃꯇꯦꯡ ꯄꯥꯡꯕ ꯑꯣꯏꯔꯁꯨ ꯑꯩꯈꯣꯏꯅꯁꯨ ꯑꯉꯝꯕ ꯑꯗꯨꯝ ꯃꯇꯦꯡ ꯄꯥꯡꯒꯅꯤ ꯕꯕꯥ ꯏꯃꯥꯒꯤꯗꯃꯛꯇ꯫ ꯕꯕꯥꯅ ꯊꯋꯥꯏ ꯋꯥꯕ ꯇꯧꯕꯤꯒꯅꯨ꯫